파봉는 강도 야드레메. 거기 ꯆꯠꯃꯤꯟꯅꯕ 누파도 ꯆꯦꯜꯂꯁꯦꯅ ꯍꯥꯏꯔꯨꯕꯅꯦ ꯑꯗꯨ ꯌꯥꯔꯛꯇ꯭ꯔꯦꯕ ꯅꯪꯉꯣꯟꯗ ꯑꯣꯏꯅ ꯆꯦꯟ ꯇꯥꯔꯦ ꯀꯩꯅꯣꯍꯦ ꯀꯩꯅꯣ ꯏꯕꯣ ꯑꯩ ꯆꯤꯡꯅꯩꯔꯣ ꯅꯪꯁꯦ ꯊꯥꯖꯗ꯭ꯔꯒ ꯋꯥꯁꯧꯔꯣꯏ ꯊꯥꯖꯗ꯭ꯔꯒ ꯍꯣꯁꯄꯤꯇꯥꯜ ꯆꯦꯛꯑꯞ ꯇꯧꯁꯤꯔꯥ ꯑꯝꯇ ꯉꯥꯏꯈꯣꯁꯦ ꯉꯥꯏꯈꯣꯕ ꯑꯝꯇ ꯅꯪ ꯑꯉꯧꯕꯔꯣ ꯉꯥꯡꯕꯔꯣ ꯀꯩꯕ ꯌꯨ ꯀꯥꯂꯩ ꯑꯁ ꯑꯩ ꯌꯨ ꯊꯛꯇꯦ ꯏꯁ ꯆꯠꯂꯍꯦ ꯍꯧꯖꯤꯛ ꯃꯇꯝꯗꯕꯨ ꯌꯨ ꯊꯛꯇꯦ ꯀꯥꯏꯅ ꯍꯣꯔꯦꯟ ꯉꯥꯛꯇ ꯉꯥꯏꯔꯦ ꯅꯃꯤꯠ ꯀꯥꯛꯏ ꯈꯪꯗꯦ ꯀꯥꯛꯇꯦ ꯈꯪꯗꯦ ꯅꯨꯄꯤ ꯆꯦꯜꯂꯕꯅꯦꯅ ꯍꯔꯥꯎꯗꯅ ꯌꯨ ꯊꯛꯇꯧꯕ ꯂꯧꯖꯥꯎꯕꯤ ꯃꯥꯟꯒꯩ ꯍꯦ ꯎꯇꯤꯡ ꯉꯥꯡꯕ ꯅꯪ ꯐꯥꯔ ꯂꯧ ꯉꯝꯕ ꯃꯤꯅꯤꯀꯣ ꯑꯩꯁꯦ ngasi sauningaktanane gari me aisa git law namjala pugini nungai taba kyang khallurano laibakta tamakpani khando se khudai jongto thamba nupana nupi chenmadi takre aigi si ion ona badona tawrida hey no ala na sane yade kaina mo haidoi jalo नत्रगा थिनबिरो रोजिया असुक थिंग कांजिदा आई युमदा कमाई हायर चंगदुन